ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯨꯈꯣꯖꯩ ꯖꯧ ꯊꯥꯗꯣꯛꯈꯤꯅꯕ BJPꯒꯤ ꯂꯨꯆꯤꯡꯕ ꯑꯃꯅ ꯄ꯭ꯔꯦꯁꯔ ꯇꯧꯔꯛꯈꯤ, ꯕ꯭ꯔꯤꯟꯗꯥ꯫ ꯑꯔꯥꯟꯕ ꯁꯦꯟꯁꯁꯇ ꯗꯤꯂꯤꯃꯤꯇꯦꯁꯟ ꯆꯠꯊꯈ꯭ꯔꯕꯗꯤ ꯀꯨꯝꯖꯥ ꯁꯣꯛ 2031ꯗꯗꯤ ꯖꯦꯅꯦꯔꯦꯜꯅ ꯃꯥꯏꯅꯣꯔꯤꯇꯤ ꯑꯣꯏꯔꯛꯂꯒꯅꯤ, ꯑꯣꯖꯣꯏ꯫ ꯖꯨꯂꯥꯏ 20 ꯐꯥꯎꯕꯗ ꯔꯤꯄꯣꯔꯠ ꯄꯤꯔꯛꯇ꯭ꯔꯕꯗꯤ ꯀ꯭ꯋꯥꯔꯦꯟꯇꯤꯟ ꯁꯦꯟꯇꯔ ꯊꯤꯡꯖꯤꯜꯂꯒꯅꯤ꯫ ꯂꯝꯂꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯁꯑꯣꯝꯕꯨꯡꯗ ꯂꯩꯕ ꯕꯤꯔꯃꯪꯒꯜ ꯀꯣꯂꯦꯖꯇ ꯍꯥꯡꯕ ꯀ꯭ꯋꯥꯔꯦꯟꯇꯤꯟ ꯁꯦꯟꯇꯔꯗ ꯍꯧꯖꯤꯛ ꯐꯥꯎꯕꯗ ꯏꯟꯃꯦꯠ 242 ꯀ꯭ꯋꯥꯔꯦꯟꯇꯤꯟ ꯇꯧꯈ꯭ꯔꯦ꯫ ꯍꯧꯖꯤꯛ ꯁꯦꯟꯇꯔ ꯑꯁꯤꯗ ꯅꯨꯄꯤ ꯑꯅꯤ ꯌꯥꯎꯅ ꯏꯟꯃꯦꯠ 23 ꯂꯩꯔꯤ꯫ ꯃꯈꯣꯏ ꯀꯣꯚꯤꯗ-19ꯒꯤ ꯇꯦꯁ ꯔꯤꯖꯜꯠ ꯉꯥꯏꯕ ꯉꯥꯛꯇꯅꯤ ꯍꯥꯏꯅ ꯁꯦꯟꯇꯔ ꯑꯁꯤꯒꯤ ꯀꯣꯑꯣꯔꯗꯤꯅꯦꯇꯔꯅ ꯍꯥꯏꯔꯤ꯫ ꯁꯦꯟꯇꯔ ꯑꯁꯤꯗ ꯍꯧꯖꯤꯛ ꯏꯟꯃꯦꯠꯁꯤꯡ ꯂꯥꯛꯄꯒꯤ ꯆꯥꯡ ꯍꯟꯊꯔꯛꯄ ꯑꯁꯤꯅ ꯃꯔꯝ ꯑꯣꯏꯔꯒ ꯁꯦꯟꯇꯔ ꯑꯁꯤ ꯆꯂꯥꯏꯔꯤꯕꯁꯤꯡꯗ ꯈꯨꯗꯣꯡꯆꯥꯗꯕ ꯀꯌꯥ ꯃꯥꯌꯣꯛꯅꯔꯦ꯫ ꯐꯤꯚꯝ ꯑꯁꯤꯗ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯒꯤ ꯃꯅꯨꯡꯗ ꯂꯩꯕ ꯏꯃꯨꯡ ꯃꯅꯨꯡ ꯃꯤꯑꯣꯏꯁꯤꯡ ꯃꯄꯥꯟ ꯂꯝꯗꯒꯤ ꯍꯜꯂꯛꯀꯗꯕ ꯂꯩꯕꯁꯤꯡ ꯑꯗꯨꯒꯤ ꯂꯥꯛꯀꯗꯕ, ꯍꯜꯂꯛꯀꯗꯕ ꯃꯇꯝ ꯁꯦꯟꯇꯔ ꯑꯁꯤꯒꯤ ꯀꯣꯑꯣꯔꯗꯤꯅꯦꯇꯔꯗ ꯈꯪꯍꯜꯂꯛꯅꯕ ꯍꯥꯏꯔꯤ꯫ ꯖꯨꯂꯥꯏ 20 ꯐꯥꯎꯕꯒꯤ ꯃꯅꯨꯡꯗ ꯔꯤꯄꯣꯔꯠ ꯄꯤꯔꯛꯇ꯭ꯔꯕꯗꯤ ꯕꯤꯔꯃꯪꯒꯜ ꯀꯣꯂꯦꯖꯇ ꯍꯥꯡꯂꯤꯕ ꯀ꯭ꯋꯥꯔꯦꯟꯇꯤꯟ ꯁꯦꯟꯇꯔ ꯑꯁꯤ ꯍꯧꯅꯕꯤ ꯃꯇꯨꯡ ꯏꯟꯅ ꯊꯤꯡꯖꯤꯜꯂꯒꯅꯤ ꯍꯥꯏꯕꯁꯨ ꯀꯣꯑꯣꯔꯗꯤꯅꯦꯇꯔꯅ ꯄꯥꯎꯃꯤꯁꯤꯡꯗ ꯐꯣꯡꯗꯣꯛꯈꯤ꯫ ꯁꯦꯟꯇꯔ ꯑꯁꯤ ꯍꯥꯡꯗꯣꯛꯄꯗ ꯃꯤꯌꯥꯝꯅ, ꯊꯣꯏꯗꯣꯛꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯁꯤꯒꯤ ꯃꯤꯌꯥꯝꯅ ꯃꯄꯨꯡ ꯐꯥꯕ ꯃꯇꯦꯡ ꯄꯤꯕꯤꯈꯤꯕ ꯑꯃꯗꯤ ꯏꯟꯃꯦꯠꯁꯤꯡꯅ ꯁꯦꯟꯇꯔ ꯑꯁꯤꯗ ꯄꯨꯛꯅꯤꯡ ꯂꯩꯇꯥꯅ ꯂꯩꯗꯨꯅ ꯀ꯭ꯋꯥꯔꯦꯟꯇꯤꯟ ꯇꯧꯕ ꯉꯝꯈꯤꯕ ꯑꯗꯨꯒꯤꯗꯃꯛꯇꯁꯨ ꯊꯥꯒꯠꯄ ꯐꯣꯡꯗꯣꯛꯈꯤ꯫ ꯑꯇꯣꯞꯄ ꯄꯥꯎ ꯑꯃꯗꯅ, ꯏꯟꯗꯤꯌꯥꯟꯁꯤꯡꯅ ꯂꯥꯠꯅꯔꯤꯕ ꯔꯥꯝ ꯅꯦꯄꯥꯂꯤꯅꯤ ꯍꯥꯏꯅ ꯅꯦꯄꯥꯜꯒꯤ ꯄ꯭ꯔꯥꯏꯝ ꯃꯤꯅꯤꯁꯇꯔꯅ ꯍꯥꯏꯈ꯭ꯔꯦ꯫ ꯏꯟꯗꯤꯌꯥꯒꯤ ꯍꯤꯟꯗꯨ ꯂꯥꯏꯅꯤꯡ ꯆꯠꯄ ꯃꯤꯑꯣꯏꯁꯤꯡꯅ ꯂꯥꯠꯅꯔꯤꯕ ꯔꯥꯝ ꯑꯁꯤ ꯏꯟꯗꯤꯌꯥꯟ ꯅꯠꯇꯦ, ꯅꯦꯄꯥꯂꯤꯅꯤ ꯍꯥꯏꯅ ꯅꯦꯄꯥꯜꯒꯤ ꯄ꯭ꯔꯥꯏꯝ ꯃꯤꯅꯤꯁꯇꯔ KP Sharma ꯑꯣꯂꯤꯅ ꯐꯣꯡꯗꯣꯛꯈ꯭ꯔꯦ꯫ ꯀꯥꯊꯃꯥꯟꯗꯨꯗ ꯂꯩꯕ ꯃꯍꯥꯛꯀꯤ ꯃꯌꯨꯝꯗ ꯄꯥꯡꯊꯣꯛꯄ ꯀꯜꯆꯔꯦꯜ ꯄ꯭ꯔꯣꯒ꯭ꯔꯥꯝ ꯑꯃꯗ ꯋꯥ ꯉꯥꯡꯕꯗ ꯄ꯭ꯔꯥꯏꯝ ꯃꯤꯅꯤꯁꯇꯔ ꯑꯣꯂꯤꯅ ꯃꯈꯥ ꯇꯥꯅ ꯍꯥꯏ, ꯍꯤꯟꯗꯨ ꯂꯥꯏꯅꯤꯡ ꯆꯠꯄ ꯃꯤꯌꯥꯝꯅ ꯔꯥꯝꯒꯤ ꯄꯣꯛꯅꯐꯝꯅꯤ ꯍꯥꯏꯅ ꯊꯥꯖꯅꯔꯤꯕ ꯑꯖꯣꯙ꯭ꯌꯥ ꯑꯁꯤ ꯅꯦꯄꯥꯜꯒꯤ ꯀꯣꯅꯨꯡ ꯑꯣꯏꯔꯤꯕ ꯀꯥꯊꯃꯥꯟꯗꯨꯒ ꯅꯛꯅꯅ ꯂꯩꯕ ꯑꯄꯤꯛꯄ ꯈꯨꯡꯒꯪ ꯑꯃꯅꯤ꯫ ꯍꯧꯈ꯭ꯔꯕ ꯄꯨꯋꯥꯔꯤꯒꯤ ꯋꯥꯔꯤꯁꯤꯡ ꯑꯁꯤ ꯏꯟꯗꯤꯌꯥꯅ ꯇꯞꯅ ꯇꯞꯅ ꯈꯨꯗꯨꯝ ꯆꯟꯁꯤꯜꯂꯛꯇꯨꯅ ꯃꯇꯝꯒꯤ ꯃꯇꯨꯡ ꯏꯟꯅ ꯃꯥꯡꯁꯤꯜꯂꯛꯈꯤꯕꯅꯤ꯫ ꯃꯇꯝ ꯀꯌꯥꯒꯤ ꯃꯃꯥꯡꯗꯒꯤ ꯍꯧꯅ ꯂꯩꯕꯥꯛ ꯑꯁꯤꯒꯤ ꯀꯜꯆꯔꯒꯤ ꯍꯤꯔꯝ ꯀꯌꯥꯗ ꯏꯟꯗꯤꯌꯥꯅ ꯅꯝꯊꯕꯤꯕ ꯀꯌꯥꯃꯔꯨꯝ ꯊꯦꯡꯅꯔꯤ꯫ ꯏꯟꯗꯤꯌꯥꯒꯤ ꯃꯤꯌꯥꯝꯅ ꯔꯥꯝꯒꯤ ꯄꯣꯛꯅꯐꯝ ꯑꯁꯤ ꯎꯠꯇꯔ ꯄ꯭ꯔꯗꯦꯁꯀꯤ ꯀꯣꯅꯨꯡ ꯂꯈꯅꯧꯗꯒꯤ ꯀꯤꯂꯣꯃꯤꯇꯔ 135ꯔꯣꯝ ꯆꯠꯂꯒ ꯂꯩꯕ ꯑꯖꯣꯙ꯭ꯌꯥ ꯈꯨꯡꯒꯪꯗꯅꯤ ꯍꯥꯏꯅ ꯊꯥꯖꯅꯔꯤ꯫ ꯑꯗꯨꯕꯨ ꯇꯁꯦꯡꯕꯗꯤ ꯑꯖꯣꯙ꯭ꯌꯥ ꯑꯁꯤ ꯅꯦꯄꯥꯜꯒꯤ ꯕꯤꯔꯒꯨꯟꯖ ꯗꯤꯁꯇ꯭ꯔꯤꯛꯀꯤ ꯃꯅꯨꯡ ꯆꯟꯅ ꯂꯩꯕ ꯑꯄꯤꯛꯄ ꯈꯨꯡꯒꯪ ꯑꯃꯅꯤ꯫ ꯄ꯭ꯔꯥꯏꯝ ꯃꯤꯅꯤꯁꯇꯔꯒꯤ ꯋꯥꯐꯝ ꯑꯁꯤ ꯏꯟꯗꯤꯌꯥ ꯑꯃꯗꯤ ꯅꯦꯄꯥꯜ ꯂꯩꯕꯥꯛ ꯑꯅꯤꯁꯤꯒꯤ ꯃꯔꯛꯇ ꯍꯟꯗꯛꯇ ꯅꯧꯅ ꯉꯝꯈꯩꯒꯤ ꯃꯇꯥꯡꯗ ꯎꯠꯇꯔꯈꯟ, ꯂꯤꯁꯤꯄꯤꯌꯥꯙꯨꯔꯥ ꯑꯃꯗꯤ ꯀꯥꯂꯥꯄꯥꯅꯤꯒꯤ ꯃꯐꯝꯁꯤꯡꯗ ꯆꯌꯦꯠꯅꯕ ꯈꯔ ꯂꯩꯔꯛꯈꯤꯕ ꯑꯗꯨꯒꯤ ꯃꯇꯥꯡꯗ ꯐꯣꯡꯗꯣꯛꯂꯛꯈꯤꯕꯅꯤ꯫ ꯅꯤꯡꯁꯤꯡꯕ ꯌꯥꯕꯗꯤ, ꯍꯧꯈꯤꯕ ꯃꯦ ꯊꯥꯗ ꯅꯦꯄꯥꯜꯗ ꯀꯣꯚꯤꯗ-19 ꯁꯟꯗꯣꯔꯛꯂꯤꯕ ꯑꯁꯤ ꯏꯟꯗꯤꯌꯥꯒꯤ ꯊꯧꯁꯤꯜ ꯁꯣꯏꯕꯗꯒꯤꯅꯤ ꯍꯥꯏꯅ ꯃꯔꯥꯜ ꯁꯤꯔꯛꯈꯤꯕ ꯂꯩꯔꯤꯕꯅꯤ꯫ ꯂꯣꯏꯅꯅ ꯏꯟꯗꯤꯌꯥꯔꯣꯝꯗꯒꯤ ꯂꯥꯛꯄ ꯚꯥꯏꯔꯁ ꯑꯁꯤꯒꯤ ꯁ꯭ꯇ꯭ꯔꯦꯟ ꯑꯁꯤꯅ ꯆꯥꯏꯅꯤꯁ ꯑꯃꯁꯨꯡ ꯏꯇꯥꯂꯤꯌꯟ ꯁ꯭ꯇ꯭ꯔꯦꯟꯁꯤꯡ ꯑꯁꯤꯗꯒꯤ ꯍꯦꯟꯅ ꯇꯝꯊꯤꯕ ꯍꯦꯜꯂꯤ ꯍꯥꯏꯅ ꯐꯣꯡꯗꯣꯛꯈꯤꯕꯁꯨ ꯂꯩꯔꯤꯕꯅꯤ꯫ ꯑꯃꯔꯣꯝꯗ, ꯍꯟꯗꯛꯇꯤ ꯏꯟꯗꯤꯌꯥ ꯑꯃꯗꯤ ꯅꯦꯄꯥꯜ ꯑꯅꯤꯒꯤ ꯃꯔꯛꯇ ꯉꯝꯈꯩꯒꯤ ꯃꯇꯥꯡꯗ ꯆꯌꯦꯠꯅꯕ ꯈꯔ ꯊꯣꯛꯂꯛꯂꯤꯕ ꯑꯁꯤꯗ ꯀꯣꯡꯒ꯭ꯔꯦꯁ ꯄꯥꯔꯇꯤꯒꯤ ꯂꯨꯆꯤꯡꯕ ꯔꯥꯍꯨꯜ ꯒꯥꯟꯙꯤꯅ ꯂꯩꯉꯥꯛ ꯑꯁꯤꯒꯤ ꯐꯣꯔꯦꯟ ꯄꯣꯂꯤꯁꯤꯒꯤ ꯐꯤꯔꯦꯞꯄꯨ ꯃꯔꯥꯜ ꯁꯤꯔꯛꯈꯤꯕꯁꯨ ꯂꯩꯈ꯭ꯔꯕꯅꯤ꯫ ꯅꯥꯀꯜ ꯑꯃꯔꯣꯝꯗ, ꯀꯔꯅꯥꯇꯀꯥ ꯇꯨꯔꯤꯖꯝ ꯃꯤꯅꯤꯁꯇꯔ ꯀꯣꯚꯤꯗ-19 ꯄꯣꯖꯤꯇꯤꯚ ꯑꯣꯏꯈ꯭ꯔꯦ꯫ ꯀꯔꯅꯥꯇꯀꯥ ꯇꯨꯔꯤꯖꯝ ꯃꯤꯅꯤꯁꯇꯔ ꯁꯤ.ꯇꯤ. ꯔꯕꯤꯅ ꯃꯍꯥꯛ ꯀꯣꯔꯣꯅꯥ ꯚꯥꯏꯔꯁ ꯄꯣꯖꯤꯇꯤꯚ ꯑꯣꯏꯔꯦ ꯍꯥꯏꯅ ꯉꯁꯤ ꯇ꯭ꯋꯤꯠ ꯇꯧꯈ꯭ꯔꯦ꯫ ꯉꯔꯥꯡ ꯑꯩꯒꯤ ꯅꯨꯄꯤ ꯄꯥꯜꯂꯥꯕꯤ ꯑꯃꯁꯨꯡ ꯁ꯭ꯇꯥꯐ ꯃꯦꯝꯕꯔꯁꯤꯡꯒ ꯂꯣꯏꯅꯅ ꯑꯩꯅ ꯀꯣꯚꯤꯗ-19 ꯇꯦꯁ ꯇꯧꯈꯤ꯫ ꯂꯥꯏꯕꯛ ꯐꯕꯅ ꯑꯩꯒꯤ ꯅꯨꯄꯤ ꯄꯜꯂꯥꯕꯤ ꯑꯃꯁꯨꯡ ꯁ꯭ꯇꯥꯐ ꯃꯦꯝꯕꯔ ꯄꯨꯝꯅꯃꯛ ꯅꯦꯒꯦꯇꯤꯚ ꯑꯣꯏꯔꯦ, ꯑꯗꯨꯕꯨ ꯑꯩꯗꯤ ꯀꯣꯚꯤꯗ ꯄꯣꯖꯤꯇꯤꯚ ꯑꯣꯏꯔꯦ ꯍꯥꯏꯅ ꯉꯁꯤ ꯅꯤꯡꯊꯧꯀꯥꯕ ꯅꯨꯃꯤꯠꯇ ꯉꯁꯤ ꯔꯕꯤꯅ ꯇ꯭ꯋꯤꯠ ꯇꯧꯈꯤ꯫ ꯀꯣꯔꯣꯅꯥ ꯚꯥꯏꯔꯁ ꯄꯣꯖꯤꯇꯤꯚ ꯑꯣꯏꯕ ꯃꯤꯑꯣꯏ ꯑꯃꯅ ꯃꯍꯥꯛꯅ ꯁꯛꯅꯔꯕ ꯃꯇꯨꯡꯗꯒꯤ ꯖꯨꯂꯥꯏ 11ꯗ ꯍꯣꯝ ꯀ꯭ꯋꯥꯔꯦꯟꯇꯤꯟ ꯇꯧꯔꯦ꯫ ꯃꯁꯤꯒꯤ ꯃꯃꯥꯡꯗ ꯃꯍꯥꯛꯀꯤ ꯇꯣꯉꯥꯟ ꯇꯣꯉꯥꯟꯕ ꯇꯦꯁ ꯑꯅꯤꯗ ꯅꯦꯒꯦꯇꯤꯚ ꯌꯥꯎꯅ ꯇꯣꯉꯥꯟꯕ ꯔꯤꯄꯣꯔꯠ ꯑꯅꯤ ꯄꯤꯔꯛꯈꯤ꯫ ꯃꯤꯅꯤꯁꯇꯔ ꯑꯁꯤꯅ ꯑꯔꯣꯏꯕ ꯔꯤꯄꯣꯔꯠ ꯑꯃ ꯉꯥꯏꯗꯨꯅ ꯂꯩꯔꯛꯈꯤ꯫ ꯔꯤꯄꯣꯔꯠ ꯑꯗꯨ ꯉꯁꯤ ꯅꯤꯡꯊꯧꯀꯥꯕ ꯅꯨꯃꯤꯠꯇ ꯊꯨꯡꯂꯈꯤꯕꯗ ꯃꯍꯥꯛ ꯀꯣꯚꯤꯗ-19ꯒꯤꯗꯃꯛꯇ ꯄꯣꯖꯤꯇꯤꯚ ꯑꯣꯏꯔꯦ ꯍꯥꯏꯅ ꯐꯣꯡꯗꯣꯛꯈ꯭ꯔꯦ꯫ ꯃꯍꯥꯛꯅ ꯃꯈꯥ ꯇꯥꯅ ꯊꯕꯛ ꯇꯧꯈꯤꯒꯅꯤ ꯑꯃꯁꯨꯡ ꯂꯥꯌꯦꯡꯁꯨ ꯆꯠꯊꯈꯤꯒꯅꯤ ꯍꯥꯏꯅ ꯃꯤꯁꯇꯔ ꯔꯕꯤꯅ ꯍꯥꯏꯈꯤ꯫ ꯑꯩꯍꯥꯛ ꯌꯥꯝꯅ ꯊꯨꯅ ꯂꯥꯏꯅꯥ ꯑꯁꯤꯗꯒꯤ ꯐꯒꯅꯤ ꯑꯃꯁꯨꯡ ꯅꯈꯣꯏ ꯄꯨꯝꯅꯃꯛꯀ ꯂꯣꯏꯅꯅ ꯊꯕꯛ ꯇꯧꯅꯅꯕ ꯍꯜꯂꯛꯈꯤꯒꯅꯤ ꯍꯥꯏꯅ ꯑꯇꯣꯞꯄ ꯇ꯭ꯋꯤꯠ ꯑꯃꯗ ꯃꯤꯅꯤꯁꯇꯔ ꯑꯗꯨꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫